ꯀꯨꯀꯤ MLAꯁꯤꯡꯅ ꯑꯅꯧꯕ ꯂꯩꯉꯥꯛ ꯁꯦꯝꯕꯗ ꯌꯥꯎꯅꯤꯡꯗ꯭ꯔꯕꯗꯤ ꯔꯤꯖꯥꯏꯟ ꯇꯧꯒꯗꯕꯅꯤ꯫ ITLFꯀꯤ ꯗꯤꯃꯥꯟ ꯌꯥꯅꯤꯡꯂꯕꯗꯤ BJPꯒꯤ MLA ꯇꯔꯦꯠ ꯇꯥꯟꯊꯣꯛꯀꯗꯕꯅꯤ ꯍꯥꯏꯅ ꯄ꯭ꯔꯥꯏꯝ ꯃꯤꯅꯤꯁꯇꯔꯗ ꯑꯏꯕ ꯆꯦꯔꯣꯜ ꯄꯤꯗꯨꯅ ꯇꯛꯁꯤꯟꯈ꯭ꯔꯦ꯫ ꯐꯦꯕ꯭ꯔꯨꯋꯥꯔꯤ 13, ꯏꯪ 2025ꯗꯒꯤ ꯃꯅꯤꯄꯨꯔꯗ ꯆꯂꯥꯏꯔꯛꯂꯤꯕ PR ꯂꯩꯉꯥꯛꯀꯤ ꯃꯇꯝ ꯑꯍꯥꯟꯕ ꯊꯥ 6 ꯃꯄꯨꯡ ꯐꯥꯈ꯭ꯔꯕ ꯃꯇꯨꯡꯗ, ꯄꯥꯔꯂꯥꯃꯦꯟꯠꯅ ꯑꯌꯥꯕ ꯄꯤꯕꯗꯒꯤ ꯑꯇꯣꯞꯄ ꯊꯥ 6ꯀꯤ ꯃꯇꯝ ꯑꯃꯨꯛ ꯁꯥꯡꯗꯣꯛꯍꯜꯂꯛꯂꯕꯁꯨ, ꯂꯩꯉꯥꯛꯂꯣꯟ ꯑꯁꯤꯒꯤ ꯆꯍꯤ ꯑꯃꯒꯤ ꯃꯇꯝ ꯃꯊꯪ ꯊꯥꯒꯤ 12ꯗ ꯂꯣꯏꯔꯒꯗꯕꯒꯤ ꯃꯥꯡꯑꯣꯏꯅꯅ ꯁꯦꯟꯇꯔꯒꯤ ꯂꯨꯆꯤꯡꯕꯁꯤꯡꯅ ꯃꯅꯤꯄꯨꯔꯗ ꯑꯅꯧꯕ ꯄꯣꯄꯨꯂꯔ ꯒꯣꯚꯔꯟꯃꯦꯟꯠ ꯑꯃ ꯁꯦꯝꯅꯤꯡꯕꯒꯤ ꯏꯪꯒꯤꯠ ꯄꯤꯔꯛꯄꯗꯒꯤ North East State Road Skipping Federation of Indiaꯒꯤ regional director ꯑꯣꯏꯔꯤꯕ ꯃꯣꯏꯔꯥꯡꯈꯣꯝ ꯁꯒꯥꯏꯖꯝ ꯂꯩꯔꯛꯇꯒꯤ RK ꯖꯌꯁꯅꯥꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯑꯏꯕ ꯆꯦꯔꯣꯜ ꯑꯃ ꯄꯤꯗꯨꯅ ꯀꯨꯀꯤ MLA 10ꯒꯤ ꯃꯅꯨꯡꯗ ꯌꯥꯎꯔꯤꯕ BJPꯒꯤ MLA ꯇꯔꯦꯠꯅ Indigenous Tribal Leaders Forum, ITLFꯅ ꯇꯥꯜꯂꯤꯕ separate ꯑꯦꯗꯃꯤꯅꯤꯁꯇ꯭ꯔꯦꯁꯟꯒꯤ ꯗꯤꯃꯥꯟ ꯑꯁꯤꯗ ꯌꯥꯅꯤꯡꯂꯕꯗꯤ ꯃꯈꯣꯏꯕꯨ ꯄꯥꯔꯇꯤꯗꯒꯤ ꯇꯥꯟꯊꯣꯛꯀꯗꯕꯅꯤ ꯍꯥꯏꯅ ꯇꯛꯁꯤꯟꯈ꯭ꯔꯦ꯫ ꯆꯦꯔꯣꯜ ꯑꯁꯤ ꯊꯥ ꯑꯁꯤꯒꯤ 14ꯗ RK ꯖꯌꯁꯅꯥꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯄꯤꯈꯤꯕꯅꯤ ꯍꯥꯏꯔꯤ꯫ ꯃꯍꯥꯛꯀꯤ ꯆꯦꯔꯣꯜ ꯑꯁꯤꯅ ꯃꯅꯤꯄꯨꯔꯒꯤ ꯍꯧꯖꯤꯛ ꯂꯩꯔꯤꯕ ꯀꯨꯀꯤ MLAꯁꯤꯡꯅ ꯁ꯭ꯇꯦꯠ ꯑꯁꯤꯗ ꯑꯅꯧꯕ ꯂꯩꯉꯥꯛ ꯑꯃ ꯁꯦꯝꯂꯛꯄꯗ ꯁꯔꯨꯛ ꯌꯥꯔꯣꯏ ꯍꯥꯏꯗꯨꯅ ꯐꯣꯡꯗꯣꯛꯈꯤꯕ ꯋꯥꯐꯝꯒꯤ ꯀꯣꯄꯤꯁꯨ ꯌꯥꯎꯍꯟꯈꯤꯕꯒ ꯂꯣꯏꯅꯅ ꯃꯈꯣꯏꯅ ꯍꯥꯏꯔꯛꯂꯤꯕ ꯋꯥꯐꯝ ꯑꯁꯤ ꯑꯩꯈꯣꯏꯅ ꯌꯥꯐꯝ ꯊꯣꯛꯇꯦ ꯍꯥꯏꯈꯤ꯫ ꯀꯔꯤꯒꯨꯝꯕ ꯀꯨꯀꯤ MLAꯁꯤꯡꯅ ꯑꯅꯧꯕ ꯂꯩꯉꯥꯛ ꯁꯦꯝꯂꯛꯄꯗ ꯌꯥꯎꯅꯤꯡꯗ꯭ꯔꯕꯗꯤ ꯃꯈꯣꯏ MLAꯒꯤ ꯐꯝꯗꯒꯤ ꯔꯤꯖꯥꯏꯟ ꯇꯧꯒꯗꯕꯅꯤ꯫ ꯃꯁꯤ ꯑꯣꯏꯔꯕꯗꯤ ꯑꯅꯧꯕ ꯂꯩꯉꯥꯛ ꯁꯦꯝꯕꯗ ꯃꯈꯣꯏ ꯌꯥꯎꯕ ꯌꯥꯔꯔꯣꯏ ꯍꯥꯏꯈꯤ꯫ ꯀꯨꯀꯤ MLA 10ꯒꯤ ꯃꯅꯨꯡꯗ BJPꯒꯤ MLA ꯇꯔꯦꯠ ꯌꯥꯎꯔꯤ ꯍꯥꯏꯕ ꯋꯥꯐꯝ ꯐꯣꯡꯗꯣꯛꯂꯗꯨꯅ ꯃꯈꯣꯏꯅ ꯃꯅꯤꯄꯨꯔꯒꯤ ꯏꯟꯇꯤꯒ꯭ꯔꯤꯇꯤ ꯊꯨꯒꯥꯏꯕ ꯄꯥꯝꯂꯕꯗꯤ ꯊꯧꯑꯣꯡ ꯑꯁꯤ ꯌꯨꯅꯤꯌꯟ ꯂꯩꯉꯥꯛꯀꯤ ꯑꯄꯥꯝꯕꯒꯤ ꯃꯥꯌꯣꯛꯇ ꯑꯣꯏꯒꯅꯤ ꯍꯥꯏꯅꯁꯨ ꯐꯣꯡꯗꯣꯛꯂꯗꯨꯅ ITLFꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯁꯤꯗ ꯀꯗꯥꯏ ꯐꯥꯎꯕ ꯃꯈꯣꯏꯅ ꯌꯥꯅꯤꯡꯕꯒꯦ ꯍꯥꯏꯕꯗꯨ ꯈꯪꯗꯣꯛꯅꯕ ꯀꯨꯀꯤ MLAꯁꯤꯡ ꯑꯁꯤꯗ ꯑꯦꯛꯁꯄ꯭ꯂꯦꯅꯦꯁꯟ ꯀꯣꯜ ꯇꯧꯒꯗꯕꯅꯤ꯫ ꯀꯔꯤꯒꯨꯝꯕ ꯃꯈꯣꯏꯅ ꯌꯥꯅꯤꯡꯕ ꯐꯣꯡꯗꯣꯛꯂꯕꯗꯤ ꯀꯨꯀꯤ MLA 10ꯒꯤ ꯃꯅꯨꯡꯗ ꯌꯥꯎꯔꯤꯕ MLAꯁꯤꯡ ꯄꯥꯔꯇꯤꯗꯒꯤ ꯇꯥꯟꯊꯣꯛꯀꯗꯕꯅꯤ ꯍꯥꯏꯕ ꯋꯥꯐꯝꯁꯨ ꯐꯣꯡꯗꯣꯛꯈꯤ꯫ ꯃꯈꯣꯏꯒꯤ ꯊꯧꯑꯣꯡ ꯑꯁꯤꯗ ꯂꯩꯕꯥꯛ ꯑꯁꯤꯒꯤ ꯄ꯭ꯔꯁꯤꯗꯦꯟꯠ ꯑꯃꯁꯨꯡ ꯌꯨꯅꯤꯌꯟ ꯑꯃꯗꯤ ꯁ꯭ꯇꯦꯠ ꯂꯩꯉꯥꯛꯅ ꯀꯔꯤꯒꯤꯗꯃꯛ ꯇꯨꯃꯤꯟꯅ ꯂꯩꯁꯤꯜꯂꯤꯕꯅꯣ ꯍꯥꯏꯔꯗꯨꯅ MLAꯁꯤꯡ ꯑꯁꯤꯗ ꯑꯦꯛꯁꯄ꯭ꯂꯦꯅꯦꯁꯟ ꯀꯣꯜ ꯇꯧꯕꯒ ꯂꯣꯏꯅꯅ ꯃꯈꯣꯏꯕꯨ ꯇꯥꯟꯊꯣꯛꯀꯗꯕꯅꯤ ꯍꯥꯏꯈꯤ꯫ ꯂꯣꯏꯅꯅ ꯆꯦꯔꯣꯜ ꯑꯁꯤꯅ ꯐꯣꯡꯗꯣꯛꯂꯤꯕ ꯋꯥꯔꯣꯜꯁꯤꯡ ꯄꯥꯎꯆꯦꯁꯤꯡꯅ ꯐꯣꯡꯅꯔꯛꯈꯤꯕ ꯔꯤꯄꯣꯔꯠꯁꯤꯡꯒꯤ ꯀ꯭ꯂꯤꯞꯄꯤꯡꯁꯤꯡꯁꯨ ꯊꯥꯈꯤ ꯍꯥꯏꯕꯒ ꯂꯣꯏꯅꯅ BJPꯒꯤ ꯄꯥꯔꯇꯤꯒꯤ ꯔꯨꯜ ꯑꯃꯁꯨꯡ ꯔꯦꯒꯨꯂꯦꯁꯟꯁꯤꯡꯒꯤ ꯃꯇꯨꯡ ꯏꯟꯅ ꯃꯊꯧ ꯇꯥꯕ ꯊꯕꯛꯁꯤꯡ ꯂꯧꯈꯠꯄꯤꯅꯕꯁꯨ ꯍꯥꯏꯖꯈꯤ ꯍꯥꯏꯔꯤ꯫ ꯑꯗꯨꯒ ꯒꯣꯚꯔꯅꯔ AK ꯕꯂꯥꯅ ꯃꯅꯤꯄꯨꯔꯗ ꯕꯐꯔ ꯖꯣꯟ ꯂꯩꯇꯦ ꯍꯥꯏꯅ ꯐꯣꯡꯗꯣꯛꯈꯤꯕ ꯋꯥꯐꯝꯒꯤ ꯀꯣꯄꯤ ꯑꯃꯁꯨ ꯂꯣꯏꯅꯈꯤ ꯍꯥꯏꯔꯤ꯫ ꯃꯔꯝ ꯑꯁꯤꯅ ꯃꯅꯤꯄꯨꯔꯗ ꯃꯍꯧꯁꯥꯒꯤ ꯏꯪ ꯇꯞꯄ ꯍꯟꯖꯤꯟꯍꯜꯂꯛꯄꯤꯅꯕ ꯄ꯭ꯔꯥꯏꯝ ꯃꯤꯅꯤꯁꯇꯔꯅ ꯍꯣꯠꯅꯕꯤꯌꯨ ꯍꯥꯏꯖꯈꯤꯕꯅꯤ꯫ ꯑꯃꯔꯣꯝꯗ RK ꯖꯌꯁꯅꯥꯒꯤ ꯃꯥꯏꯀꯩꯗꯒꯤ ꯊꯥ ꯑꯁꯤꯒꯤ 14ꯗ PMꯗ ꯄꯤꯈꯤꯕ ꯆꯦꯔꯣꯜ ꯑꯁꯤꯒꯤ ꯃꯃꯥꯡꯗ ꯃꯃꯥꯡ ꯊꯥ ꯑꯁꯤꯒꯤ 12ꯗꯁꯨ ꯃꯍꯥꯛꯅ ꯄ꯭ꯔꯥꯏꯝ ꯃꯤꯅꯤꯁꯇꯔꯗ ꯑꯏꯕ ꯆꯦꯔꯣꯜ ꯑꯃ ꯄꯤꯈꯤ ꯍꯥꯏꯔꯤ꯫ ꯆꯦꯔꯣꯜ ꯑꯗꯨꯗ ꯃꯅꯤꯄꯨꯔꯒꯤ ꯃꯤꯌꯥꯝꯅ PR ꯂꯩꯉꯥꯛꯀꯤ ꯃꯈꯥꯗ ꯏꯪ ꯇꯞꯄ, ꯅꯨꯡꯁꯤꯅꯕ ꯑꯃꯁꯨꯡ ꯃꯍꯧꯁꯥꯒꯤ ꯐꯤꯕꯝ ꯍꯟꯖꯤꯜꯂꯛꯂꯒꯅꯤ ꯍꯥꯏꯅ ꯈꯜꯂꯤ, ꯑꯗꯨꯕꯨ ꯗꯤꯁꯦꯝꯕꯔ ꯏꯪ 2025 ꯐꯥꯎꯕꯒꯤ ꯃꯅꯨꯡꯗ IDPꯁꯤꯡꯕꯨ ꯃꯁꯥꯒꯤ ꯃꯌꯨꯝꯗ ꯍꯟꯖꯤꯟꯍꯟꯒꯅꯤ ꯍꯥꯏꯈꯤꯕ ꯋꯥꯐꯝ ꯊꯕꯛꯇ ꯑꯣꯟꯊꯣꯛꯄ ꯉꯝꯈꯤꯗ꯭ꯔꯦ꯫ ꯆꯩꯔꯛꯁꯤꯗ ꯃꯅꯤꯄꯨꯔꯒꯤ ꯃꯤꯌꯥꯝꯅ ꯁꯦꯟꯁꯁ ꯄꯥꯡꯊꯣꯛꯇ꯭ꯔꯤꯉꯩꯒꯤ ꯃꯃꯥꯡꯗ NRC ꯆꯠꯅꯍꯟꯅꯕ ꯗꯤꯃꯥꯟ ꯇꯧꯔꯤ꯫ ꯑꯗꯨꯃꯥꯏꯅꯃꯛ ꯁꯦꯟꯇꯔ ꯑꯃꯁꯨꯡ ꯁ꯭ꯇꯦꯠꯀꯤ ꯃꯥꯏꯀꯩꯗꯒꯤꯗꯤ NRC ꯆꯠꯅꯍꯟꯗꯅ ꯁꯦꯟꯁꯁꯀꯤ ꯊꯕꯛ ꯄꯥꯏꯈꯠꯄ ꯍꯧꯔꯛꯂꯦ ꯍꯥꯏꯔꯗꯨꯅ ꯀꯨꯀꯤꯁꯤꯡꯅ ꯁꯥꯏꯇꯣꯟꯗ ꯕꯣꯝ ꯄꯣꯈꯥꯏꯍꯜꯂꯛꯈꯤꯕ ꯊꯧꯗꯣꯛꯀꯤ ꯔꯤꯄꯣꯔꯠ ꯄꯥꯎꯆꯦꯁꯤꯡꯅ ꯐꯣꯡꯅꯔꯛꯈꯤꯕꯁꯨ ꯃꯍꯥꯛꯀꯤ ꯆꯦꯔꯣꯜ ꯑꯁꯤꯒ ꯂꯣꯏꯅꯈꯤ ꯍꯥꯏꯔꯤ꯫ ꯂꯣꯏꯅꯅ ꯀꯨꯀꯤꯁꯤꯡꯅ ꯁꯦꯄꯔꯦꯠ ꯑꯦꯗꯃꯤꯅꯤꯁꯇ꯭ꯔꯦꯁꯟ ꯇꯥꯟꯕꯅꯤ, ꯑꯗꯨꯒ ꯃꯤꯇꯩꯁꯤꯡꯅ ꯁꯦꯟꯁꯁꯀꯤ ꯃꯃꯥꯡꯗ ꯃꯅꯤꯄꯨꯔꯗ NRC ꯆꯠꯅꯍꯜꯂꯨ ꯍꯥꯏꯕꯅꯤ꯫ ꯗꯤꯃꯥꯟ ꯑꯅꯤꯁꯤꯒꯤ ꯃꯅꯨꯡꯗ ꯃꯤꯇꯩꯁꯤꯡꯅ ꯇꯥꯜꯂꯤꯕ ꯗꯤꯃꯥꯟ ꯑꯁꯤꯗꯤ ꯁꯦꯟꯇꯔꯅ ꯄꯤꯕꯗ ꯑꯔꯥꯏꯕ ꯗꯤꯃꯥꯟꯅꯤ, ꯑꯗꯨꯕꯨ ꯀꯨꯀꯤꯁꯤꯡꯒꯤ ꯗꯤꯃꯥꯟ ꯑꯁꯤꯗꯤ ꯁꯦꯟꯇꯔꯅ ꯄꯤꯕ ꯉꯝꯗꯦ ꯍꯥꯏꯕ ꯋꯥꯐꯝꯁꯨ ꯐꯣꯡꯗꯣꯛꯂꯗꯨꯅ ꯃꯤꯇꯩꯁꯤꯡꯅ ꯃꯍꯧꯁꯥꯒꯤ ꯐꯤꯕꯝꯗ ꯍꯟꯖꯤꯜꯂꯛꯅꯕ ꯇꯧꯔꯤꯕ ꯗꯤꯃꯥꯟ ꯑꯁꯤ ꯊꯕꯛꯇ ꯑꯣꯟꯊꯣꯛꯂꯕꯗꯤ ꯀꯨꯀꯤꯁꯤꯡꯅ ꯕꯣꯝ ꯑꯃꯁꯨꯡ ꯅꯣꯡꯃꯩ ꯀꯥꯞꯄ ꯍꯟꯊꯔꯛꯀꯅꯤ ꯍꯥꯏꯕ ꯋꯥꯐꯝꯁꯨ ꯐꯣꯡꯗꯣꯛꯈꯤ ꯍꯥꯏꯔꯤ꯫ ꯀꯤꯗꯅꯦꯞ ꯇꯧꯈꯤꯕ ꯃꯤꯑꯣꯏ ꯑꯍꯨꯝ ARꯗ ꯈꯨꯠꯁꯤꯟꯅꯔꯝꯂꯤ꯫ ꯅꯍꯥꯟ ꯅꯨꯡꯊꯤꯜ ꯅ꯭ꯌꯨ ꯀꯩꯊꯦꯜꯃꯥꯟꯕꯤ PSꯅ ꯀꯣꯟꯕ ꯇꯦꯔꯥ ꯎꯔꯛꯀꯤ ꯃꯅꯤꯡꯆꯤꯡꯗꯒꯤ ꯈꯨꯠꯂꯥꯏ ꯄꯥꯏꯕꯁꯤꯡꯅ ꯀꯤꯗꯅꯦꯞ ꯇꯧꯈꯤꯕ ꯀꯨꯀꯤ ꯑꯅꯤ ꯑꯃꯁꯨꯡ ꯆꯤꯔꯨ ꯑꯃꯕꯨ ꯉꯔꯥꯡ ꯇꯃꯦꯡꯂꯣꯡ ꯗꯤꯁꯇ꯭ꯔꯤꯛꯀꯤ ꯍꯦꯗꯀ꯭ꯋꯥꯔꯇꯔꯗ ꯂꯩꯕ ARꯒꯤ ꯇꯤꯝ ꯑꯃꯗ ꯈꯨꯠꯁꯤꯟꯅꯔꯝꯂꯤ꯫ ꯃꯈꯣꯏ ꯑꯍꯨꯝꯃꯛ KNFꯀꯤ ꯀꯦꯗꯔꯁꯤꯡꯅꯤ ꯍꯥꯏꯔꯤ꯫ ꯔꯤꯁꯤꯀꯥꯟꯇ ꯃꯤꯍꯥꯠꯇ ꯆꯦꯟꯅꯕꯁꯤꯡ ꯐꯥꯅꯅꯕ ꯍꯣꯠꯅꯕꯗ ꯀꯨꯀꯤ MLAꯁꯤꯡꯅꯁꯨ ꯃꯇꯦꯡ ꯄꯥꯡꯒꯗꯕꯅꯤ, MLA Rameshwor. ꯀꯨꯀꯤ ꯃꯤꯂꯤꯇꯦꯟꯠꯁꯤꯡꯅ ꯃꯌꯥꯡꯂꯝꯕꯝ ꯔꯤꯁꯤꯀꯥꯟꯇꯕꯨ ꯃꯤꯍꯥꯠ ꯊꯤꯅ ꯍꯥꯠꯇꯣꯛꯄꯤꯈꯤꯕ ꯊꯧꯗꯣꯛ ꯑꯗꯨꯗ ꯆꯦꯟꯅꯕꯁꯤꯡ ꯂꯩꯉꯥꯛꯅ ꯐꯥꯅꯅꯕ ꯂꯧꯈꯠꯂꯛꯂꯤꯕ ꯊꯕꯛ ꯊꯧꯔꯝꯁꯤꯡꯗ ꯀꯨꯀꯤꯒꯤ ꯂꯩꯔꯤꯕ MLAꯁꯤꯡꯅꯁꯨ ꯃꯇꯦꯡ ꯄꯥꯡꯒꯗꯕꯅꯤ ꯍꯥꯏꯅ ꯀꯛꯆꯤꯡ ACꯒꯤ MLAꯁꯨ ꯑꯣꯏꯔꯤꯕ NPP ꯂꯦꯖꯤꯁꯂꯦꯆꯔꯒꯤ ꯂꯨꯆꯤꯡꯕ ꯃꯌꯥꯡꯂꯝꯕꯝ ꯔꯃꯦꯁꯣꯔꯅ ꯐꯣꯡꯗꯣꯔꯛꯂꯤ꯫ ꯍꯥꯏꯔꯤꯕ ꯋꯥꯐꯝ ꯑꯁꯤ ꯀꯛꯆꯤꯡ ACꯒꯤ ꯂꯝꯕꯤ ꯊꯣꯡꯁꯤꯡ ꯃꯤꯌꯥꯝꯅ ꯆꯠꯊꯣꯛ ꯆꯠꯁꯤꯟꯗ ꯍꯦꯟꯅ ꯈꯨꯗꯣꯡꯆꯥꯅꯕꯒꯤ ꯄꯥꯟꯗꯝꯗ ꯄꯦꯕꯔ ꯕ꯭ꯂꯣꯛ ꯇꯦꯛꯅꯣꯂꯣꯖꯤ ꯁꯤꯖꯤꯟꯅꯗꯨꯅ ꯁꯦꯝꯒꯠ ꯁꯥꯒꯠꯂꯤꯕꯁꯤꯡꯒꯤ ꯃꯅꯨꯡ ꯆꯟꯅ ꯀꯛꯆꯤꯡ ꯁꯨꯃꯥꯛ ꯂꯩꯀꯥꯏ ꯕꯥꯃꯣꯟ ꯄꯔꯦꯡꯒꯤ ꯂꯝꯕꯤ ꯁꯦꯝꯒꯠꯂꯤꯕꯗꯨ ꯌꯦꯡꯁꯤꯟꯕꯒꯤ ꯈꯣꯡꯆꯠꯇ ꯄꯥꯎꯃꯤꯁꯤꯡꯒꯤ ꯋꯥꯍꯪꯒꯤ ꯄꯥꯎꯈꯨꯝꯗ ꯐꯣꯡꯗꯣꯛꯈꯤꯕꯅꯤ꯫ MLAꯅ ꯃꯈꯥ ꯇꯥꯔꯗꯨꯅ ꯍꯥꯏ, ꯂꯥꯏꯕꯛ ꯊꯤꯕ ꯊꯧꯗꯣꯛ ꯑꯗꯨꯒꯤ ꯄꯥꯎ ꯍꯦꯛ ꯇꯥꯕꯗ ꯏꯁꯥꯃꯛꯀꯤ ꯃꯥꯏꯀꯩꯗꯒꯤ PR ꯂꯩꯉꯥꯛꯁꯤꯒꯤ ꯃꯔꯤ ꯂꯩꯅꯕꯁꯤꯡꯒ ꯄꯥꯎ ꯐꯥꯎꯅꯗꯨꯅ ꯃꯔꯥꯜ ꯂꯩꯕꯁꯤꯡ ꯐꯥꯗꯨꯅ ꯑꯊꯨꯕꯗ ꯆꯩꯔꯥꯛ ꯄꯤꯅꯅꯕ ꯇꯛꯁꯤꯟꯗꯨꯅ ꯂꯥꯛꯈꯤ꯫ ꯃꯤꯍꯥꯠꯁꯤꯒꯤ ꯃꯇꯥꯡꯗ ꯔꯤꯁꯤꯀꯥꯟꯇꯒꯤ ꯂꯩꯀꯥꯏꯒꯤ ꯃꯤꯌꯥꯝ BJPꯒꯤ ꯃꯤꯔꯦꯞ ꯑꯣꯏꯈꯤꯕ M Binod ꯌꯥꯎꯅ ꯍꯣꯠꯅꯗꯨꯅ JAC ꯁꯦꯝꯗꯨꯅ ꯁꯨꯒꯅꯨ ACꯒꯤ MLA K Ranjit ꯌꯥꯎꯅ ꯒꯣꯚꯔꯅꯔꯒ ꯎꯅꯗꯨꯅ ꯂꯧꯈꯠꯐꯝ ꯊꯣꯛꯄ ꯊꯕꯛꯁꯤꯡ ꯂꯧꯈꯠꯄꯤꯌꯨ ꯍꯥꯏꯅ ꯃꯦꯃꯣꯔꯦꯟꯗꯝ ꯄꯤꯁꯤꯟꯗꯨꯅ ꯍꯣꯠꯅꯕ ꯌꯥꯕ ꯀꯌꯥꯁꯨ ꯍꯣꯠꯅꯔꯤ꯫ ꯒꯣꯚꯔꯅꯔꯒꯤ ꯃꯥꯏꯀꯩꯗꯒꯤꯁꯨ ꯂꯧꯈꯠꯐꯝ ꯊꯣꯛꯄ ꯊꯕꯛ ꯂꯧꯈꯠꯂꯤ꯫ ꯃꯤꯍꯥꯠꯁꯤꯒꯤ ꯀꯦꯁ NIAꯗ ꯁꯤꯟꯅꯗꯨꯅ ꯊꯤꯕ ꯍꯨꯝꯕꯒꯤ ꯊꯕꯛꯁꯨ ꯆꯠꯊꯔꯤ꯫ ꯑꯁꯤꯒꯨꯝꯕ ꯃꯤꯍꯥꯠ ꯃꯤꯄꯨꯟꯒꯤ ꯊꯕꯛꯁꯤ ꯊꯣꯛꯂꯛꯄ ꯃꯇꯝꯗ PR ꯂꯩꯉꯥꯛꯁꯤꯅ ꯇꯨꯃꯤꯟꯅ ꯂꯩꯊꯣꯛꯏ꯫ ꯃꯔꯥꯜ ꯂꯩꯕꯁꯤꯡ ꯐꯥꯗꯨꯅ ꯑꯊꯨꯕꯗ ꯂꯣꯒꯤ ꯑꯣꯏꯕ ꯊꯕꯛ ꯂꯧꯈꯠꯂꯤ ꯍꯥꯏꯕꯗꯨ ꯃꯤꯌꯥꯝꯗ ꯎꯠꯄꯤꯅꯕ PR ꯂꯩꯉꯥꯛꯁꯤꯅ ꯍꯣꯠꯅꯔꯤꯕ ꯑꯁꯤꯗꯒꯤ ꯈꯔꯒ ꯍꯦꯟꯅ ꯀꯟꯅ ꯍꯣꯠꯅꯕꯤꯌꯨ ꯍꯥꯏꯔꯗꯨꯅ JAC ꯁꯦꯝꯗꯨꯅ ꯒꯣꯚꯔꯅꯔ ꯎꯅꯗꯨꯅ ꯃꯤꯍꯥꯠ ꯑꯁꯤꯒꯤ ꯃꯇꯥꯡꯗ ꯍꯣꯠꯅꯔꯤꯕ ꯊꯕꯛ ꯀꯌꯥ ꯑꯁꯤꯗ ꯄꯣꯂꯤꯇꯤꯛꯁ ꯇꯧꯕꯤꯗꯅ ꯃꯅꯤꯄꯨꯔꯒꯤ ꯀꯥꯡꯂꯨꯞ ꯈꯨꯗꯤꯡꯃꯛꯀꯤ ꯂꯨꯆꯤꯡꯕꯁꯤꯡꯅꯁꯨ ꯊꯣꯛꯂꯤꯕ ꯊꯧꯗꯣꯛꯁꯤ ꯀ꯭ꯔꯥꯏꯝ ꯑꯃꯅꯤ ꯍꯥꯏꯅ ꯂꯧꯕꯤꯌꯨ꯫ ꯀ꯭ꯔꯥꯏꯝ ꯇꯧꯔꯝꯕꯁꯤꯡ ꯃꯔꯥꯜ ꯂꯩꯕ ꯑꯣꯏꯅ ꯐꯥꯗꯨꯅ ꯆꯩꯔꯥꯛ ꯐꯪꯍꯟꯁꯤ꯫ ꯀꯨꯀꯤꯅ ꯇꯧꯔꯝꯕꯅꯤ, ꯅꯥꯒꯥꯅ ꯇꯧꯔꯝꯕꯅꯤ, ꯃꯤꯇꯩꯅ ꯇꯧꯔꯝꯕꯅꯤ ꯍꯥꯏꯕꯒꯤ ꯋꯥꯈꯜꯗ ꯆꯪꯕꯤꯗꯅ ꯃꯅꯤꯄꯨꯔꯗ ꯂꯣꯒꯤ ꯃꯥꯌꯣꯛꯇ ꯊꯕꯛ ꯇꯧꯔꯤꯕꯁꯤꯡ ꯃꯇꯝꯒ ꯆꯥꯟꯅꯅ ꯑꯊꯨꯕꯗ ꯐꯥꯒꯠꯇꯨꯅ ꯆꯩꯔꯥꯛ ꯐꯪꯍꯟꯕꯅ ꯈ꯭ꯋꯥꯏꯗꯒꯤ ꯐꯕ ꯈꯣꯡꯊꯥꯡ ꯑꯣꯏꯒꯅꯤ꯫ ꯏꯔꯥꯡꯁꯤ ꯊꯣꯛꯈ꯭ꯔꯕ ꯃꯇꯨꯡ ꯍꯥꯟꯅ ꯂꯩꯔꯝꯕ ꯂꯩꯉꯥꯛꯅꯁꯨ ꯍꯧꯖꯤꯛ ꯄꯥꯜꯂꯤꯕ ꯒꯣꯚꯔꯅꯔꯒꯤ ꯂꯩꯉꯥꯛꯅꯁꯨ ꯂꯝꯗꯝꯁꯤꯗ ꯇꯪꯗꯨ ꯂꯩꯇꯥꯕ ꯄꯨꯔꯛꯅꯕ ꯊꯕꯛ ꯀꯟꯅ ꯂꯧꯈꯠꯇꯨꯅ ꯈꯔ ꯏꯪ ꯇꯞꯄ ꯍꯟꯖꯤꯜꯂꯛꯂꯤ꯫ ꯑꯅꯧꯕ ꯂꯩꯉꯥꯛ ꯑꯃ ꯂꯥꯛꯂꯒꯅꯤ꯫ ꯂꯩꯉꯥꯛ ꯌꯥꯎꯔꯣꯏ ꯍꯥꯏꯔꯝꯕ ꯀꯨꯀꯤ MLAꯁꯤꯡꯁꯨ ꯃꯁꯥꯅ ꯌꯥꯅ ꯂꯩꯉꯥꯛ ꯁꯦꯝꯕ ꯌꯥꯎꯔꯒꯅꯤ ꯍꯥꯏꯔꯛꯂꯕ ꯃꯇꯝꯁꯤꯗ ꯏꯔꯥꯡ ꯊꯣꯛꯍꯟꯅꯕ ꯍꯣꯠꯅꯕ ꯆꯨꯝꯗꯦ ꯍꯥꯏꯈꯤ꯫ ꯏꯟꯗꯣꯅꯦꯁꯤꯌꯥꯗ ꯆꯤꯡ ꯅꯤꯡꯈꯥꯏꯕꯗꯒꯤ ꯃꯤꯑꯣꯏ ꯇꯔꯦꯠ ꯁꯤꯈ꯭ꯔꯦ, ꯀꯌꯥ ꯑꯃꯅ ꯊꯤꯕ ꯈꯪꯗ꯭ꯔꯤ꯫ ꯏꯟꯗꯣꯅꯦꯁꯤꯌꯥꯒꯤ ꯋꯦꯁ ꯖꯥꯕꯥ ꯄ꯭ꯔꯣꯚꯤꯟꯁꯇ ꯂꯩꯕ ꯋꯦꯁ ꯕꯥꯟꯗꯨꯡ ꯔꯤꯖꯟꯗ ꯆꯤꯡ ꯅꯤꯡꯈꯥꯏꯔꯛꯄꯗꯒꯤ ꯃꯤꯑꯣꯏ ꯇꯔꯦꯠ ꯁꯤꯈ꯭ꯔꯦ, ꯀꯌꯥ ꯑꯃꯅ ꯊꯤꯕ ꯈꯪꯗꯅ ꯂꯩꯔꯤ ꯍꯥꯏꯅ ꯂꯣꯀꯦꯜ ꯑꯣꯐꯤꯁꯤꯌꯦꯜꯁꯤꯡꯅ ꯐꯣꯡꯗꯣꯛꯈ꯭ꯔꯤ꯫ ꯃꯤ ꯀꯟꯕ ꯑꯃꯁꯨꯡ ꯇꯦꯡꯕꯥꯡ ꯄꯤꯕ ꯇꯤꯝꯁꯤꯡꯅ ꯊꯧꯗꯣꯛ ꯊꯣꯛꯐꯝ ꯑꯗꯨꯗ ꯆꯪꯁꯤꯟꯗꯨꯅ ꯆꯤꯡ ꯅꯤꯡꯈꯥꯏꯕꯗꯒꯤ ꯑꯋꯥꯕ ꯇꯥꯔꯕ ꯀꯌꯥꯕꯨ ꯃꯇꯦꯡ ꯄꯥꯡꯕꯒꯤ ꯊꯕꯛ ꯆꯠꯊꯔꯤ꯫ ꯏꯟꯗꯣꯅꯦꯁꯤꯌꯥꯒꯤ ꯗꯤꯖꯥꯁꯇꯔ ꯃꯤꯇꯤꯒꯦꯁꯟ ꯑꯦꯖꯦꯟꯁꯤꯒꯤ ꯋꯥꯉꯥꯡꯂꯣꯏ ꯑꯕꯗꯨꯜ ꯃꯣꯍꯥꯔꯤꯅ ꯊꯝꯂꯛꯄ ꯋꯥꯔꯣꯜ ꯑꯃꯗ, ꯆꯤꯡ ꯅꯤꯡꯈꯥꯏꯕꯅ ꯃꯔꯝ ꯑꯣꯏꯗꯨꯅ ꯃꯤꯑꯣꯏ ꯀꯌꯥ ꯊꯤꯕ ꯈꯪꯗꯅ ꯂꯩꯔꯛꯈꯤꯕ ꯑꯗꯨ ꯃꯁꯤꯡ ꯍꯦꯟꯒꯠꯄ ꯌꯥꯔꯤ꯫ ꯂꯩꯉꯥꯛꯀꯤ ꯃꯈꯥꯗ ꯂꯩꯕ ꯇꯣꯉꯥꯟ ꯇꯣꯉꯥꯟꯕ ꯔꯦꯁꯀ꯭ꯌꯨ ꯇꯤꯝꯁꯤꯡꯅ ꯊꯧꯗꯣꯛ ꯊꯣꯛꯐꯝ ꯑꯗꯨꯗ ꯄꯥꯛ ꯁꯟꯅ ꯊꯤꯕ ꯍꯨꯝꯕ ꯑꯃꯁꯨꯡ ꯃꯤ ꯀꯟꯕꯒꯤ ꯊꯕꯛ ꯆꯠꯊꯔꯤ꯫ ꯏꯟꯗꯣꯅꯦꯁꯤꯌꯥꯒꯤ ꯄꯥꯎꯆꯦ ꯑꯃ ꯑꯣꯏꯔꯤꯕ ꯀꯣꯝꯄꯥꯁꯅ ꯊꯝꯂꯛꯄ ꯋꯥꯔꯣꯜ ꯑꯃꯗ, ꯆꯤꯡ ꯅꯤꯡꯈꯥꯏꯕ ꯑꯗꯨ ꯋꯦꯁ ꯕꯟꯗꯨꯡꯗ ꯂꯩꯕ ꯄꯥꯁꯤꯔꯂꯪꯒꯨ ꯚꯤꯂꯦꯖꯇ ꯆꯥꯎꯅ ꯈꯨꯗꯣꯡꯊꯤꯕ ꯃꯥꯌꯣꯛꯅꯍꯟꯈꯤꯕꯅꯤ꯫ ꯋꯦꯁ ꯕꯟꯗꯨꯡꯗ ꯂꯩꯕ ꯃꯥꯎꯟꯠ ꯕꯨꯔꯪꯔꯪꯗꯒꯤ ꯁꯥꯐꯨ ꯀꯜꯂꯕ ꯏꯁꯤꯡ ꯑꯃꯁꯨꯡ ꯂꯩꯕꯥꯛꯁꯤꯡ ꯆꯦꯟꯊꯔꯛꯄꯅ ꯈꯨꯡꯒꯪ ꯑꯗꯨꯗ ꯂꯩꯕ ꯌꯨꯝ 30 ꯔꯣꯝ ꯅꯟꯁꯤꯟꯈꯤ꯫ ꯇꯨꯝꯂꯤꯉꯩꯒꯤ ꯃꯇꯝꯗ ꯂꯥꯏꯕꯛ ꯊꯤꯕ ꯊꯧꯗꯣꯛ ꯑꯗꯨ ꯊꯣꯛꯈꯤꯕꯅ ꯈꯨꯗꯣꯡꯊꯤꯕꯒꯤ ꯆꯥꯡ ꯋꯥꯡꯈꯠꯈꯤꯕꯅꯤ ꯍꯥꯏꯅꯁꯨ ꯀꯣꯝꯄꯥꯁꯅ ꯃꯈꯥ ꯇꯥꯅ ꯐꯣꯡꯗꯣꯛꯈꯤ꯫ ꯏꯟꯗꯣꯅꯦꯁꯤꯌꯥꯒꯤ Armed Force, Regional Disaster Management Agency, volunteer ꯑꯃꯁꯨꯡ ꯃꯐꯝ ꯑꯗꯨꯒꯤ ꯈꯨꯟꯖꯥꯁꯤꯡꯅ ꯈꯨꯗꯛꯀꯤ ꯑꯣꯏꯅ ꯃꯤ ꯀꯟꯕ ꯑꯃꯁꯨꯡ ꯇꯦꯡꯕꯥꯡ ꯄꯤꯕꯒꯤ ꯊꯕꯛ ꯄꯥꯏꯈꯠꯈꯤ꯫ ꯅꯥꯒꯥꯂꯦꯟꯒꯤ DGPꯅ NSCN-Kꯗ ꯋꯥꯔꯅꯤꯡ ꯇꯧꯈ꯭ꯔꯦ꯫ ꯅꯥꯒꯥꯂꯦꯟꯒꯤ ꯗꯥꯏꯔꯦꯛꯇꯔ ꯖꯦꯅꯔꯦꯜ ꯑꯣꯐ ꯄꯨꯂꯤꯁ ꯔꯨꯄꯤꯟ ꯁꯔꯃꯅ ꯊꯥ ꯑꯁꯤꯒꯤ 19ꯗ ꯖꯤꯃꯣꯃꯤ ꯀꯧꯕ ꯚꯤꯂꯦꯖ ꯍꯦꯗꯃꯦꯟ ꯑꯃꯕꯨ ꯐꯥꯗꯨꯅ ꯄꯨꯈꯤꯕꯗꯨꯒꯤ ꯃꯇꯥꯡꯗ ꯆꯦꯟꯅꯕ NSCN-K ꯈꯥꯉꯣꯒꯤ ꯀꯦꯗꯔꯁꯤꯡꯗ ꯋꯥꯔꯅꯤꯡ ꯇꯧꯈꯤꯕꯒ ꯂꯣꯏꯅꯅ ꯀꯔꯤꯒꯨꯝꯕ ꯃꯁꯥꯅ ꯁꯔꯦꯟꯗꯔ ꯇꯧꯖꯔꯛꯇ꯭ꯔꯕꯗꯤ ꯄꯨꯂꯤꯁꯀꯤ ꯃꯥꯏꯀꯩꯗꯒꯤ ꯑꯀꯟꯕ ꯑꯦꯛꯁꯟ ꯂꯧꯈꯠꯅꯕ ꯁꯦꯝ ꯁꯥꯔꯦ ꯍꯥꯏꯅ ꯐꯣꯡꯗꯣꯛꯈ꯭ꯔꯦ꯫ ꯃꯍꯥꯛꯅ ꯍꯥꯏ, CFSB ꯑꯣꯐꯤꯁꯀꯤ ꯑꯀꯣꯏꯕꯗ NSCN-K ꯈꯥꯉꯣ ꯒ꯭ꯔꯨꯞꯀꯤ ꯀꯦꯗꯔꯁꯤꯡ ꯆꯠꯊꯣꯛ ꯆꯠꯁꯤꯟ ꯇꯧꯕꯗ ꯑꯊꯤꯡꯕ ꯊꯝꯈꯤꯕ ꯂꯩꯈ꯭ꯔꯕꯅꯤ꯫ ꯎꯪꯈꯠꯅꯕ ꯑꯃꯁꯨꯡ ꯆꯔꯥꯡꯅꯕ ꯊꯣꯛꯇꯅꯕ ꯄꯨꯂꯤꯁꯅ ꯒ꯭ꯔꯨꯞ ꯑꯁꯤꯒ ꯋꯥꯔꯤ ꯋꯥꯇꯥꯏ ꯁꯥꯈꯤꯕꯁꯨ ꯂꯩꯈ꯭ꯔꯦ꯫ ꯃꯁꯤꯒꯤ ꯃꯇꯨꯡ ꯏꯟꯅ ꯚꯤꯂꯦꯖ ꯍꯦꯗꯃꯦꯟ ꯕꯤꯃꯣꯃꯤꯒꯤ ꯃꯤꯐꯥ ꯃꯤꯄꯨꯟ ꯑꯗꯨꯒ ꯃꯔꯤ ꯂꯩꯅꯅ ꯒ꯭ꯔꯨꯞ ꯑꯁꯤꯒꯤ ꯀꯦꯗꯔ ꯑꯍꯨꯝ ꯄꯨꯂꯤꯁꯇ ꯈꯨꯠꯁꯤꯟꯅꯔꯛꯈꯤꯕ ꯂꯩꯈ꯭ꯔꯦ꯫ ꯑꯗꯨꯕꯨ ꯅꯤꯡꯁꯤꯡꯒꯗꯕꯗꯤ, ꯀꯅꯥꯒꯨꯝꯕ ꯐꯦꯛꯁꯟ ꯑꯃꯠꯇꯅ ꯂꯣ ꯑꯦꯟ ꯑꯣꯔꯗꯔ ꯃꯦꯟꯇꯦꯟ ꯇꯧꯕꯒꯤ ꯑꯣꯊꯣꯔꯤꯇꯤ ꯂꯩꯇꯦ꯫ ꯃꯁꯤꯅ ꯃꯔꯝ ꯑꯣꯏꯔꯒ ꯐꯦꯛꯁꯟ ꯈꯨꯗꯤꯡꯃꯛꯅ ꯁꯤꯁꯐꯥꯌꯔꯒꯤ ꯑꯣꯏꯕ ꯒ꯭ꯔꯥꯎꯟ ꯔꯨꯜꯁꯤꯡ ꯉꯥꯛꯅ ꯆꯠꯀꯗꯕꯅꯤ꯫ ꯍꯧꯖꯤꯛ ꯐꯥꯎꯕ ꯁꯔꯦꯟꯗꯔ ꯇꯧꯔꯛꯇ꯭ꯔꯤꯕ ꯀꯦꯗꯔꯁꯤꯡ ꯑꯊꯨꯕꯗ ꯁꯔꯦꯟꯗꯔ ꯇꯧꯔꯛꯀꯗꯕꯅꯤ ꯍꯥꯏꯈꯤ꯫ ꯁꯣꯁꯤꯌꯦꯜ ꯃꯤꯗꯤꯌꯥꯗ ꯊꯥꯒꯠꯂꯛꯄ ꯄꯣꯁꯠꯁꯤꯡꯗ ꯀꯣꯃꯦꯟꯠ ꯄꯤꯅꯤꯡꯗꯦ, ꯗꯤꯡꯒꯥꯡꯂꯨꯡ꯫ ꯁ꯭ꯇꯦꯠ ꯑꯁꯤꯗ ꯄ꯭ꯔꯁꯤꯗꯦꯟꯠ ꯔꯨꯜ ꯊꯝꯖꯤꯜꯂꯛꯄ ꯆꯍꯤ ꯑꯃ ꯃꯄꯨꯡ ꯐꯔꯝꯗꯥꯏꯒꯤ ꯃꯇꯝꯁꯤꯗ BJPꯒꯤ ꯂꯩꯉꯥꯛ ꯑꯃꯨꯛ ꯍꯜꯂꯛꯂꯒꯅꯤ ꯄꯟꯅꯔꯤꯉꯩꯒꯤ MLA ꯗꯤꯡꯒꯥꯡꯂꯨꯡ ꯒꯥꯡꯃꯩꯅ ꯆꯤꯐ ꯃꯤꯅꯤꯁꯇꯔ ꯑꯣꯏꯔꯕ ꯌꯥꯏ ꯍꯥꯏꯕ ꯄꯥꯎ ꯁꯣꯁꯤꯌꯦꯜ ꯃꯤꯗꯤꯌꯥꯗ ꯊꯥꯒꯠꯅꯔꯛꯄꯗꯒꯤ ꯚꯥꯏꯔꯦꯜ ꯑꯣꯏꯔꯛꯂꯤ꯫ ꯑꯗꯨꯃꯛꯄꯨ ꯄꯣꯁꯁꯤꯡ ꯑꯗꯨꯗ ꯃꯍꯥꯛ ꯃꯁꯥꯒꯤ ꯑꯣꯏꯕ ꯀꯣꯃꯦꯟ ꯄꯤꯅꯤꯡꯗꯦ ꯍꯥꯏꯕ ꯋꯥꯐꯝ ꯊꯝꯂꯛꯈ꯭ꯔꯦ꯫ ꯇꯃꯦꯡꯂꯣꯡ ꯗꯤꯁꯇ꯭ꯔꯤꯛꯀꯤ ꯅꯨꯡꯕꯥ ꯑꯦꯁꯦꯝꯕ꯭ꯂꯤ ꯀꯣꯟꯁꯇꯤꯇꯨꯌꯦꯟꯁꯤꯗꯒꯤ ꯀꯥꯔꯛꯈꯤꯕ BJPꯒꯤ MLA ꯗꯤꯡꯒꯥꯡꯂꯨꯡ ꯗꯤꯄꯨ ꯒꯥꯡꯃꯩ ꯑꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ HAC, hill ꯑꯦꯔꯤꯌꯥꯁ ꯀꯃꯤꯇꯤꯒꯤ ꯆꯤꯌꯔꯃꯦꯟ ꯑꯣꯏꯔꯝꯕꯅꯤ꯫ ꯏꯪ 2023ꯒꯤ ꯃꯦ 3ꯗꯒꯤ ꯍꯧꯔꯛꯈꯤꯕ ꯏꯔꯥꯡ ꯑꯁꯤ ꯂꯣꯏꯁꯤꯟꯗꯨꯅ ꯁ꯭ꯇꯦꯠ ꯑꯁꯤꯗ ꯏꯪ ꯇꯞꯄ ꯑꯃꯁꯨꯡ ꯇꯪꯗꯨ ꯂꯩꯇꯥꯕ ꯐꯤꯕꯝꯗ ꯑꯃꯨꯛ ꯍꯟꯖꯤꯜꯂꯛꯅꯕ ꯁꯦꯝꯈꯤꯕ MLAꯁꯤꯡ ꯌꯥꯎꯕ ꯄꯤꯁ ꯀꯃꯤꯇꯤꯗ ꯗꯤꯡꯒꯥꯡꯂꯨꯡ ꯒꯥꯡꯃꯩ ꯑꯁꯤ ꯆꯤꯌꯔꯃꯦꯟ ꯑꯣꯏꯅ ꯊꯕꯛ ꯇꯧꯔꯛꯈꯤꯕꯅꯤ꯫ ꯆꯍꯤ 2.5 ꯍꯦꯜꯂꯛꯂꯕ ꯏꯔꯥꯡ ꯑꯁꯤꯅ ꯃꯔꯝ ꯑꯣꯏꯔꯒ ꯂꯩꯉꯥꯛ ꯄꯥꯏꯔꯝꯕ BJPꯒꯤ ꯂꯩꯔꯤꯕ ꯃꯩꯇꯩ, ꯃꯤꯇꯩ ꯑꯃꯁꯨꯡ ꯀꯨꯀꯤꯖꯧꯒꯤ ꯅꯛꯁꯤꯟꯅꯕ ꯌꯥꯗꯅ ꯂꯩꯔꯛꯂꯤꯕ MLAꯁꯤꯡ ꯑꯃꯨꯛ ꯍꯟꯅ ꯄꯨꯟꯁꯤꯟꯗꯨꯅ ꯍꯥꯟꯅꯒꯤ ꯃꯐꯝꯗ ꯍꯟꯖꯤꯟꯅꯕ ꯍꯣꯠꯅꯕꯗ ꯗꯤꯡꯒꯥꯡꯂꯨꯡ ꯗꯤꯄꯨꯅ ꯃꯦꯗꯤꯌꯦꯇꯔ ꯑꯃꯒꯤ ꯑꯆꯧꯕ ꯊꯧꯗꯥꯡ ꯂꯧꯔꯒ ꯂꯥꯛꯈꯤꯕꯅꯤ꯫ ꯃꯅꯤꯄꯨꯔꯗ ꯄ꯭ꯔꯁꯤꯗꯦꯟꯠ ꯔꯨꯜ ꯊꯝꯖꯤꯜꯂꯛꯄꯁꯤ ꯂꯥꯛꯂꯤꯕ ꯐꯦꯕ꯭ꯔꯨꯋꯥꯔꯤ 13ꯗ ꯆꯍꯤ 1 ꯃꯄꯨꯡ ꯐꯥꯔꯒꯅꯤ꯫ ꯃꯔꯛꯁꯤꯗ ꯁꯦꯟꯇꯔꯅ BJPꯒꯤ ꯂꯩꯉꯥꯛ ꯑꯃꯨꯛ ꯍꯜꯂꯛꯅꯕꯒꯤ ꯂꯝꯕꯤ ꯌꯥꯠꯄꯒ ꯂꯣꯏꯅꯅ ꯀꯅꯥꯕꯨ ꯆꯤꯐ ꯃꯤꯅꯤꯁꯇꯔ ꯑꯣꯏꯔꯛꯀꯗꯒꯦ ꯍꯥꯏꯕꯁꯤ ꯃꯤꯌꯥꯝꯅ ꯈꯪꯅꯤꯡꯕ ꯑꯃ ꯑꯣꯏꯔꯤꯕꯅꯤ꯫ BJPꯒꯤ ꯂꯩꯔꯤꯕ ꯂꯦꯖꯤꯁꯂꯦꯆꯔꯁꯤꯡꯅ ꯁ꯭ꯇꯦꯠ ꯑꯁꯤꯗ ꯄꯥꯔꯇꯤꯒꯤ ꯂꯩꯉꯥꯛ ꯑꯃ ꯑꯊꯨꯕ ꯃꯇꯝꯗ ꯍꯜꯂꯛꯂꯒꯅꯤ ꯍꯥꯏꯅ ꯐꯣꯡꯗꯣꯛꯅꯔꯤꯉꯩꯒꯤ ꯆꯩꯔꯛꯁꯤꯗ ꯅꯨꯡꯕꯥ ACꯒꯤ MLA ꯗꯤꯡꯒꯥꯡꯂꯨꯡ ꯒꯥꯡꯃꯩꯅ ꯃꯅꯤꯄꯨꯔꯒꯤ ꯆꯤꯐ ꯃꯤꯅꯤꯁꯇꯔ ꯑꯣꯏꯔꯕ ꯌꯥꯏ, ꯃꯍꯥꯛꯄꯨ ꯆꯤꯐ ꯃꯤꯅꯤꯁꯇꯔ ꯑꯣꯏꯍꯟꯅꯅꯕ ꯁꯦꯟꯇꯔꯅ ꯀꯨꯞꯅ ꯈꯟꯅꯔꯤ ꯍꯥꯏꯕ ꯋꯥꯐꯝ ꯑꯃ ꯁꯣꯁꯤꯌꯦꯜ ꯃꯤꯗꯤꯌꯥꯗ ꯊꯥꯒꯠꯅꯔꯛꯄꯗꯒꯤ ꯍꯧꯖꯤꯛ ꯚꯥꯏꯔꯦꯜ ꯑꯣꯏꯔꯤ꯫ ꯊꯥꯖꯅꯤꯡꯉꯥꯏ ꯑꯣꯏꯔꯤꯕ ꯇꯦꯂꯤꯐꯣꯟꯒꯤ ꯈꯨꯠꯊꯥꯡꯗ ꯋꯥꯔꯤ ꯁꯥꯟꯅꯕ ꯑꯃꯗ ꯗꯤꯡꯒꯥꯡꯂꯨꯡ ꯒꯥꯡꯃꯩ ꯗꯤꯄꯨ ꯃꯁꯥꯅꯗꯤ ꯁꯣꯁꯤꯌꯦꯜ ꯃꯤꯗꯤꯌꯥꯗ ꯊꯥꯒꯠꯅꯔꯛꯂꯤꯕ ꯄꯣꯁꯁꯤꯡ ꯑꯁꯤꯗ ꯃꯍꯥꯛꯅ ꯀꯣꯃꯦꯟ ꯄꯤꯕ ꯄꯥꯝꯗꯦ ꯍꯥꯏꯕ ꯋꯥꯐꯝ ꯐꯣꯡꯗꯣꯛꯂꯤ꯫ ꯏꯪ 2023ꯒꯤ ꯃꯦ 3ꯗꯒꯤ ꯊꯣꯛꯂꯛꯂꯤꯕ ꯏꯔꯥꯡ ꯑꯁꯤꯅ ꯁ꯭ꯇꯦꯠ ꯑꯁꯤꯗ ꯇꯪꯗꯨ ꯂꯩꯇꯥꯗꯕ ꯐꯤꯕꯝ ꯑꯃꯗ ꯂꯩꯍꯜꯂꯛꯂꯤ꯫ ꯑꯗꯨꯕꯨ ꯁ꯭ꯇꯦꯠ ꯑꯁꯤꯗ ꯏꯪ ꯇꯞꯄ ꯇꯪꯗꯨ ꯂꯩꯇꯥꯕ ꯂꯩꯔꯕꯗꯤ ꯁ꯭ꯇꯦꯛꯍꯣꯜꯗꯔ ꯄꯨꯝꯅꯃꯛꯀ ꯇꯥꯟꯅꯔꯒ ꯄꯣꯂꯤꯇꯤꯀꯦꯜꯒꯤꯕꯨ ꯑꯣꯏꯔꯣ, ꯑꯇꯣꯞꯄ ꯏꯁꯨꯁꯤꯡꯒꯤꯕꯨ ꯑꯣꯏꯔꯣ, ꯏꯟꯗꯤꯌꯟ ꯀꯣꯟꯁꯇꯤꯇ꯭ꯌꯨꯁꯟꯒꯤ ꯃꯈꯥꯗ ꯔꯤꯖꯣꯜꯚ ꯇꯧꯕ ꯉꯝꯒꯅꯤ ꯊꯥꯖꯩ ꯍꯥꯏꯅꯁꯨ ꯗꯤꯄꯨ ꯒꯥꯡꯃꯩꯅ ꯐꯣꯡꯗꯣꯛꯈꯤ꯫ ꯄ꯭ꯔꯁꯤꯗꯦꯟꯠ ꯔꯨꯜ ꯊꯝꯖꯤꯜꯂꯛꯄ ꯑꯁꯤ ꯆꯍꯤ 1 ꯃꯄꯨꯡ ꯐꯥꯗ꯭ꯔꯤꯉꯩ ꯂꯥꯛꯂꯤꯕ ꯐꯦꯕ꯭ꯔꯨꯋꯥꯔꯤ 13ꯒꯤ ꯃꯃꯥꯡꯗ ꯁ꯭ꯇꯦꯠ ꯑꯁꯤꯗ BJPꯒꯤ ꯂꯩꯉꯥꯛ ꯄꯣꯄꯨꯂꯔ ꯒꯣꯚꯔꯟꯃꯦꯟꯠ ꯑꯃ ꯍꯜꯂꯛꯄ ꯌꯥꯏ ꯍꯥꯏꯅ ꯄꯥꯔꯇꯤꯒꯤ MLA ꯑꯌꯥꯝꯕꯅ ꯃꯃꯥꯡꯗ ꯊꯝꯅꯈ꯭ꯔꯕꯁꯨ, ꯆꯤꯐ ꯃꯤꯅꯤꯁꯇꯔ ꯑꯣꯏꯔꯕ ꯌꯥꯏ ꯍꯥꯏꯅ ꯁꯣꯁꯤꯌꯦꯜ ꯃꯤꯗꯤꯌꯥꯗ ꯚꯥꯏꯔꯦꯜ ꯆꯠꯂꯤꯕ ꯗꯤꯄꯨ ꯒꯥꯡꯃꯩꯅ ꯍꯤꯔꯝ ꯑꯁꯤꯗ ꯃꯍꯥꯛꯀꯤ ꯑꯣꯏꯕ ꯆꯞ ꯆꯥꯕ ꯋꯥꯐꯝ ꯊꯝꯂꯛꯄ ꯂꯩꯇ꯭ꯔꯤ꯫ ꯁ꯭ꯇꯦꯠ ꯑꯁꯤꯗ ꯍꯥꯟꯅ ꯇꯪꯗꯨ ꯂꯩꯇꯥꯕ ꯄꯨꯔꯛꯂꯕ ꯃꯇꯝꯗ ꯄꯨꯝꯅꯃꯛ ꯑꯣꯏꯊꯣꯛꯀꯅꯤ ꯍꯥꯏꯕꯁꯤꯅ ꯃꯍꯥꯛꯀꯤ ꯊꯌꯥꯏꯅꯕ ꯄꯥꯎꯈꯨꯝ ꯑꯣꯏꯔꯤ꯫ ꯑꯗꯨꯃꯛꯄꯨ ꯊꯥ ꯑꯁꯤꯒꯤ 28ꯗꯒꯤ ꯍꯧꯒꯗꯧꯔꯤꯕ ꯄꯥꯔꯂꯥꯃꯦꯟꯠꯀꯤ ꯕꯖꯦꯠ ꯁꯦꯁꯟ ꯃꯅꯨꯡ ꯑꯃꯁꯨꯡ ꯐꯦꯕ꯭ꯔꯨꯋꯥꯔꯤ 13ꯒꯤ ꯃꯃꯥꯡꯗ ꯄ꯭ꯔꯁꯤꯗꯦꯟꯠ ꯔꯨꯜ ꯂꯩꯔꯤꯕ ꯁ꯭ꯇꯦꯠ ꯑꯁꯤꯒꯤ ꯄꯣꯂꯤꯇꯤꯀꯦꯜꯒꯤ ꯐꯤꯕꯝꯗ ꯑꯍꯣꯡꯕ ꯑꯃ ꯂꯥꯛꯂꯕ ꯌꯥꯏ ꯍꯥꯏꯕꯁꯤꯃꯗꯤ ꯄꯨꯝꯅꯃꯛꯀꯤ ꯊꯥꯖꯅꯕ ꯑꯃ ꯑꯣꯏꯔꯤ꯫ ꯒꯣꯚꯔꯅꯔꯒꯤ ꯃꯥꯏꯀꯩꯗꯒꯤ ꯔꯤꯁꯤꯀꯥꯟꯇ ꯃꯤꯍꯥꯠꯇ ꯆꯦꯟꯅꯕꯁꯤꯡ ꯆꯩꯔꯥꯛ ꯄꯤꯒꯅꯤ ꯍꯥꯏꯅ ꯊꯥꯖꯕ ꯄꯤꯔꯛꯈ꯭ꯔꯦ꯫ ꯉꯔꯥꯡ ꯅꯨꯡꯊꯤꯜ ꯄꯨꯡ 2 ꯇꯥꯔꯛꯄ ꯑꯗꯨꯋꯥꯏꯗ ꯃꯅꯤꯄꯨꯔ ꯂꯣꯛ ꯚꯋꯟꯗ ꯀꯛꯆꯤꯡ ACꯒꯤ MLA Mayanglambam Rameshwar ꯌꯥꯎꯅ ꯔꯤꯁꯤꯀꯥꯟꯇ ꯃꯤꯁꯤꯒ ꯃꯔꯤ ꯂꯩꯅꯅ ꯁꯦꯝꯈꯤꯕ JAC ꯑꯃꯗꯤ ꯏꯃꯨꯡ ꯃꯅꯨꯡꯒꯤ ꯃꯤꯑꯣꯏꯁꯤꯡ ꯌꯥꯎꯅ ꯄꯨꯟꯅ ꯃꯤꯑꯣꯏ 20ꯅ ꯒꯣꯚꯔꯅꯔ ꯑꯖꯌ ꯀꯨꯃꯥꯔ ꯚꯜꯂꯥꯒ ꯎꯅꯈꯤ꯫ ꯒꯣꯚꯔꯅꯔ ꯎꯅꯔꯕ ꯃꯇꯨꯡ JACꯅ ꯇꯥꯟꯈꯤꯕ NIAꯗ ꯀꯦꯁ ꯑꯁꯤꯕꯨ ꯁꯤꯟꯅꯕꯤꯌꯨ ꯍꯥꯏꯕ ꯋꯥꯐꯝ ꯑꯗꯨ ꯒꯣꯚꯔꯅꯔ ꯃꯁꯥꯃꯛꯅ ꯀꯦꯁ ꯑꯁꯤ NIAꯗ ꯁꯤꯟꯅꯈ꯭ꯔꯦ ꯑꯃꯗꯤ ꯃꯤꯍꯥꯠ ꯑꯗꯨꯗ ꯆꯦꯟꯅꯔꯤꯕ ꯂꯝꯍꯦꯜꯂꯕ ꯀꯨꯀꯤ ꯅꯥꯔꯀꯣ ꯇꯦꯔꯣꯔꯤꯁꯠꯁꯤꯡ ꯑꯗꯨ ꯑꯊꯨꯕ ꯃꯇꯝꯗ ꯐꯥꯔꯒꯅꯤ ꯍꯥꯏꯕꯒꯤ ꯊꯥꯖꯕꯁꯨ ꯄꯤꯔꯛꯈꯤ꯫ ꯊꯥꯖꯕ ꯄꯤꯔꯛꯂꯕꯁꯨ ꯊꯕꯛ ꯑꯣꯏꯅ ꯑꯣꯟꯊꯣꯔꯛꯇ꯭ꯔꯕꯗꯤ ꯑꯃꯗꯤ ꯃꯔꯥꯜ ꯂꯩꯕꯁꯤꯡ ꯐꯥꯗꯨꯅ ꯃꯈꯣꯏꯒꯤ ꯃꯊꯛꯇ ꯂꯧꯈꯠꯐꯝ ꯊꯣꯛꯄ ꯑꯦꯛꯁꯟ ꯂꯧꯈꯠꯇ꯭ꯔꯤꯕ ꯐꯥꯎꯕ JACꯅ ꯂꯝꯗꯝꯁꯤꯒꯤ ꯃꯤꯌꯥꯝꯒ ꯂꯣꯏꯅꯅ ꯑꯀꯟꯕ ꯈꯣꯡꯖꯪ ꯆꯪꯁꯤꯟꯅꯅꯕ ꯁꯦꯝ ꯁꯥꯗꯨꯅ ꯂꯩꯔꯤ ꯍꯥꯏꯅ ꯄꯥꯎꯃꯤꯁꯤꯡꯗ JACꯒꯤ ꯀꯟꯚꯦꯅꯔꯅ ꯐꯣꯡꯗꯣꯛꯈ꯭ꯔꯦ꯫ ꯔꯤꯁꯤꯀꯥꯟꯇꯒꯤ ꯃꯤꯍꯥꯠ PR ꯂꯩꯉꯥꯛ ꯑꯃꯗꯤ ꯁꯦꯀ꯭ꯌꯨꯔꯤꯇꯤ ꯐꯣꯔꯁꯁꯤꯡꯅ ꯇꯧꯐꯝ ꯊꯣꯛꯄ ꯃꯊꯧꯗꯥꯡ ꯄꯥꯡꯊꯣꯛꯇꯕꯗꯒꯤꯅꯤ꯫ PR ꯂꯩꯉꯥꯛꯅ 55ꯁꯨꯕ ꯃꯅꯤꯄꯨꯔ ꯁ꯭ꯇꯦꯠꯍꯨꯗ ꯗꯦ ꯄꯥꯛ ꯁꯟꯅ ꯄꯥꯡꯊꯣꯛꯈꯤꯕ ꯖꯅꯋꯥꯔꯤ 21ꯒꯤ ꯅꯨꯃꯤꯗꯥꯡ ꯄꯨꯡ 6:30 ꯔꯣꯝ ꯇꯥꯕꯗ ꯆꯨꯔꯆꯥꯟꯄꯨꯔ ꯗꯤꯁꯇ꯭ꯔꯤꯛ ꯍꯦꯗꯀ꯭ꯋꯥꯔꯇꯔ ꯑꯣꯏꯔꯤꯕ ꯇꯨꯏꯕꯣꯡꯒꯤ ꯀ꯭ꯋꯥꯔꯇꯔ ꯑꯃꯗ ꯂꯩꯕꯤ ꯀꯨꯀꯤ ꯅꯨꯄꯤ ꯆꯤꯅꯨ ꯍꯥꯎꯀꯤꯞ ꯀꯧꯕꯤ ꯑꯃꯒ ꯂꯨꯍꯣꯡꯅꯕ ꯊꯧꯔꯥꯡ ꯄꯨꯝꯕ ꯂꯣꯏꯗꯨꯅ ꯃꯃꯥꯡ ꯆꯍꯤꯒꯤ ꯗꯤꯁꯦꯝꯕꯔ 19ꯗꯒꯤ ꯄꯨꯟꯅ ꯂꯩꯃꯤꯟꯅꯔꯛꯈꯤꯕ ꯀꯛꯆꯤꯡ ꯈꯨꯅꯧ ꯎꯆꯥꯟ ꯃꯈꯣꯡ ꯂꯩꯀꯥꯏꯗꯒꯤ ꯃꯌꯥꯡꯂꯝꯕꯝ ꯔꯤꯁꯤꯀꯥꯟꯇ ꯀꯧꯕ ꯄ꯭ꯂꯥꯁꯇꯤꯛ ꯏꯟꯖꯤꯅꯤꯌꯔ ꯑꯃꯕꯨ ꯁꯁꯄꯦꯟꯁꯟ ꯑꯣꯐ ꯑꯣꯄꯔꯦꯁꯟ ꯁꯨ ꯇꯧꯕꯗ ꯌꯥꯎꯗꯕ UKNAꯒꯤ ꯀꯦꯗꯔ ꯑꯍꯨꯝ ꯃꯔꯤꯅ ꯐꯥꯗꯨꯅ ꯄꯨꯈ꯭ꯔꯒ ꯃꯤꯑꯣꯏꯕꯒꯤ ꯃꯤꯅꯨꯡꯁꯤ ꯃꯆꯦꯠ ꯑꯃꯠꯇ ꯌꯥꯎꯗꯅ ꯇꯝꯊꯤꯅ ꯍꯥꯠꯈꯤꯕ ꯊꯧꯗꯣꯛ ꯑꯗꯨ ꯑꯣꯜ ꯃꯅꯤꯄꯨꯔ ꯅꯨꯄꯤ ꯃꯔꯨꯞꯅ ꯆꯦꯔꯣꯜ ꯑꯃꯗ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯊꯧꯗꯣꯛ ꯑꯗꯨꯗ ꯆꯦꯟꯅꯕꯁꯤꯡ ꯑꯊꯨꯕꯗ ꯐꯥꯗꯨꯅ ꯑꯥꯏꯟꯒꯤ ꯑꯣꯏꯕ ꯑꯥꯏꯟꯒꯤ ꯃꯈꯥꯗ ꯑꯍꯛꯄ ꯆꯩꯔꯥꯛ ꯄꯤꯅꯕ, ꯂꯣꯏꯅꯅ ꯃꯈꯣꯏꯁꯤꯡꯕꯨ ꯐꯥꯗ꯭ꯔꯤꯕ ꯐꯥꯎꯕ ꯄꯥꯛ ꯁꯟꯅ ꯀꯣꯝꯕꯤꯡ ꯑꯣꯄꯔꯦꯁꯟ ꯆꯠꯊꯅꯕ ꯃꯔꯤ ꯂꯩꯅꯕ ꯑꯣꯊꯣꯔꯤꯇꯤꯁꯤꯡꯅ ꯑꯊꯨꯕꯗ ꯊꯕꯛ ꯄꯥꯏꯈꯠꯄꯤꯅꯕ ꯗꯤꯃꯥꯟ ꯇꯧꯔꯛꯂꯤ꯫ ꯈꯨꯜ ꯑꯣꯟꯅꯗꯨꯅ ꯃꯍꯥꯛꯄꯨ ꯍꯥꯠꯄꯤꯗꯅꯕ ꯑꯃꯗꯤ ꯆꯤꯅꯨ ꯍꯥꯎꯀꯤꯞꯀ ꯌꯨꯝꯕꯥꯜ ꯂꯝꯕꯤꯗ ꯈꯣꯡꯗꯥꯃꯤꯟꯅꯔꯕ ꯀꯌꯥꯔꯛ ꯍꯟꯅ ꯍꯥꯏꯖꯔꯕ ꯐꯥꯎꯕꯗ ꯃꯤꯑꯣꯏꯕꯒꯤ ꯃꯤꯅꯨꯡꯁꯤ ꯑꯃꯠꯇ ꯎꯠꯇꯅ ꯍꯥꯠꯈꯤꯕ ꯊꯧꯗꯣꯛ ꯑꯗꯨ ꯀꯨꯀꯤ ꯃꯥꯗꯔ ꯑꯦꯁꯣꯁꯤꯌꯦꯁꯟ ꯑꯃꯗꯤ ꯀꯨꯀꯤ CSOꯁꯤꯡꯅꯁꯨ ꯅꯤꯟꯗꯥ ꯇꯧꯐꯝ ꯊꯣꯛꯏ꯫ UKNAꯒꯤ ꯑꯌꯥꯕ ꯃꯈꯥꯗ ꯃꯃꯥꯡ ꯆꯍꯤꯒꯤ ꯗꯤꯁꯦꯝꯕꯔ 19ꯗꯒꯤ ꯇꯨꯏꯕꯣꯡꯒꯤ ꯀ꯭ꯋꯥꯇꯔ ꯑꯃꯗ ꯆꯤꯅꯨ ꯍꯥꯎꯀꯤꯞꯀ ꯄꯨꯟꯅ ꯂꯩꯃꯤꯟꯅꯔꯛꯈꯤꯕ ꯃꯌꯥꯡꯂꯝꯕꯝ ꯔꯤꯁꯤꯀꯥꯟꯇꯒꯤ ꯃꯤꯍꯥꯠ ꯑꯁꯤ ꯏꯟꯇꯦꯂꯤꯖꯦꯟꯁ, CCP, police ꯑꯃꯗꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯄꯥꯡꯊꯣꯛꯐꯝ ꯊꯣꯛꯄ ꯃꯊꯧꯗꯥꯡꯁꯤꯡ ꯃꯇꯝ ꯆꯥꯅ ꯄꯥꯡꯊꯣꯛꯈꯤꯗꯕꯗꯒꯤꯅꯤ ꯍꯥꯏꯅ ꯑꯣꯜ ꯃꯅꯤꯄꯨꯔ ꯅꯨꯄꯤ ꯃꯔꯨꯞꯅ ꯂꯧꯗꯕ ꯉꯝꯗꯦ꯫ ꯅꯨꯡꯉꯥꯏꯇ꯭ꯔꯕ ꯊꯧꯗꯣꯛ ꯑꯁꯤꯅ PR ꯂꯩꯉꯥꯛ ꯑꯃꯗꯤ ꯃꯁꯤꯒꯤ ꯃꯈꯥꯗ ꯂꯩꯕ ꯃꯔꯨꯑꯣꯏꯕ ꯃꯦꯁꯤꯅꯔꯤꯁꯤꯡ ꯁ꯭ꯇꯦꯠ ꯑꯁꯤꯒꯤ ꯂꯣ ꯑꯦꯟ ꯑꯣꯔꯗꯔ ꯉꯥꯛꯄ ꯉꯝꯗ꯭ꯔꯦ ꯍꯥꯏꯕꯗꯨ ꯁꯦꯡꯅ ꯇꯥꯛꯂꯤ꯫ ꯔꯤꯁꯤꯀꯥꯟꯇꯕꯨ ꯇꯝꯊꯤꯅ ꯍꯥꯠꯈꯤꯕꯒꯤ ꯃꯥꯌꯣꯛꯇ ꯃꯥꯏꯀꯩ ꯀꯌꯥꯗꯒꯤ ꯑꯀꯟꯕ ꯃꯑꯣꯡꯗ ꯌꯥꯅꯤꯡꯗꯕ ꯐꯣꯡꯗꯣꯛꯅꯔꯛꯄꯗꯒꯤ ꯊꯧꯗꯣꯛ ꯑꯁꯤ ꯊꯤꯖꯤꯟꯍꯟꯅꯕ NIAꯗ ꯁꯤꯟꯅꯈ꯭ꯔꯦ ꯍꯥꯏꯅ ꯍꯣꯝ ꯁꯦꯀ꯭ꯔꯦꯇꯔꯤꯅ ꯊꯣꯛꯈꯤꯕ ꯑꯣꯔꯗꯔ ꯑꯗꯨꯅ ꯇꯝꯊꯤꯔꯕ ꯃꯤꯍꯥꯠ ꯑꯁꯤꯗ ꯆꯦꯟꯅꯕꯁꯤꯡ ꯑꯊꯨꯕ ꯐꯥꯗꯨꯅ ꯆꯩꯔꯥꯛ ꯄꯤꯕ ꯉꯝꯒꯅꯤ ꯍꯥꯏꯕꯁꯤ ꯊꯥꯖꯕꯒꯤ ꯋꯥꯡꯃꯗꯅꯤ꯫ ꯀꯨꯝꯖꯥ ꯏꯪ 2023ꯒꯤ ꯃꯦ 3ꯗꯒꯤ ꯊꯣꯛꯂꯛꯈꯤꯕ ꯐꯨꯔꯨꯞ ꯑꯅꯤꯒꯤ ꯏꯔꯥꯡ ꯑꯁꯤꯅ ꯃꯐꯝ ꯈꯪꯗꯅ ꯃꯥꯡꯈ꯭ꯔꯕ ꯃꯤꯑꯣꯏ 30 ꯍꯦꯟꯕꯒꯤ ꯂꯪꯂꯥ ꯂꯪꯖꯤꯟ ꯍꯧꯖꯤꯛ ꯐꯥꯎꯕ ꯃꯆꯥ ꯈꯥꯏꯅ ꯈꯪꯕ ꯉꯝꯗ꯭ꯔꯤ꯫ ꯀꯨꯝꯖꯥ ꯏꯪ 2023ꯒꯤ ꯖꯨꯂꯥꯏ 6ꯇꯒꯤ ꯃꯐꯝ ꯈꯪꯗꯅ ꯃꯥꯡꯈ꯭ꯔꯕ ꯃꯍꯩꯔꯣꯏ ꯑꯅꯤ, ꯂꯤꯟꯊꯣꯏꯉꯥꯝꯕꯤ ꯍꯤꯖꯝ ꯑꯃꯁꯨꯡ ꯍꯦꯃꯖꯤꯠ ꯐꯤꯖꯝ ꯑꯅꯤ ꯐꯥꯕꯗ ꯆꯦꯟꯅꯕꯁꯤꯡ ꯖꯧꯖꯥꯡꯇꯦꯛꯇꯒꯤ CBIꯅ ꯐꯥꯈ꯭ꯔꯕꯁꯨ ꯍꯧꯖꯤꯛ ꯐꯥꯎꯕ ꯃꯈꯣꯏ ꯑꯅꯤꯒꯤ ꯑꯆꯨꯝꯕ ꯋꯥꯌꯦꯜ ꯐꯪꯍꯟꯕ ꯉꯝꯗ꯭ꯔꯤ꯫ ꯌꯥꯝꯗ꯭ꯔꯕꯗ ꯃꯐꯝ ꯈꯪꯗꯅ ꯃꯥꯡꯈ꯭ꯔꯕ ꯃꯤꯑꯣꯏ 30 ꯍꯦꯟꯕꯒꯤ ꯂꯪꯂꯥ ꯂꯪꯖꯤꯟ ꯍꯧꯖꯤꯛ ꯐꯥꯎꯕ ꯏꯃꯨꯡ ꯃꯅꯨꯡꯒꯤ ꯃꯤꯑꯣꯏꯁꯤꯡꯅ ꯈꯪꯍꯟꯕ ꯉꯝꯗ꯭ꯔꯤꯕꯁꯤ ꯁ꯭ꯇꯦꯠ ꯑꯁꯤꯒꯤ ꯍꯣꯝ ꯗꯤꯄꯥꯔꯠꯃꯦꯟꯠꯀꯤ ꯃꯈꯥꯗ ꯂꯩꯔꯤꯕ ꯏꯟꯇꯦꯂꯤꯖꯦꯟꯁ ꯌꯨꯅꯤꯠꯁꯤꯡ ꯌꯥꯎꯅ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒꯤ ꯏꯟꯇꯦꯂꯤꯖꯦꯟꯁ ꯌꯨꯅꯤꯠꯁꯤꯡ ꯄꯨꯔꯥ ꯐꯦꯜ ꯑꯣꯏꯔꯦ ꯇꯥꯛꯄꯅꯤ꯫ ꯃꯁꯤꯗꯁꯨ ꯅꯠꯇꯅ ꯀꯨꯀꯤ ꯈꯨꯜꯁꯤꯡꯅ ꯀꯣꯏꯁꯤꯟꯕ ꯂꯩꯃꯈꯣꯡꯒꯤ ꯑꯥꯔꯃꯤ ꯍꯦꯗꯀ꯭ꯋꯥꯔꯇꯔꯒꯤ ꯂꯩꯁ꯭ꯔꯝ ꯈꯃꯜꯕꯥꯕꯨ ꯀꯧꯕ ꯁꯨꯄꯔꯚꯥꯏꯖꯔ ꯑꯃ ꯀꯨꯝꯖꯥ ꯏꯪ 2024ꯒꯤ ꯅꯕꯦꯝꯕꯔ 25ꯒꯤ ꯅꯨꯡꯊꯤꯜ ꯄꯨꯡ 2ꯔꯣꯝ ꯇꯥꯕꯗ ꯑꯥꯔꯃꯤ ꯀꯦꯝꯞ ꯃꯅꯨꯡꯗ ꯆꯪꯈ꯭ꯔꯒ ꯍꯧꯖꯤꯛ ꯐꯥꯎꯕ ꯊꯤꯕ ꯈꯪꯈꯤꯗꯕꯒꯤ ꯑꯆꯧꯕ ꯋꯥꯊꯣꯛ ꯑꯣꯏꯈꯤ꯫ ꯗꯦꯜꯂꯤꯗ ꯃꯤꯑꯣꯏ ꯑꯃ ꯀꯥꯞꯇꯨꯅ ꯍꯥꯠꯂꯝꯂꯤ꯫ ꯅꯣꯔꯠ ꯏꯁ ꯗꯦꯜꯂꯤꯒꯤ ꯃꯣꯖꯄꯨꯔ ꯑꯦꯔꯤꯌꯥꯗ ꯃꯁꯛ ꯈꯪꯗꯕ ꯈꯨꯠꯂꯥꯏ ꯄꯥꯏꯕꯁꯤꯡꯅ ꯆꯍꯤ 24 ꯁꯨꯔꯕ ꯃꯤꯑꯣꯏ ꯑꯃ ꯅꯣꯡꯃꯩꯅ ꯀꯥꯞꯇꯨꯅ ꯍꯥꯠꯂꯝꯂꯦ ꯍꯥꯏꯅ ꯄꯨꯂꯤꯁꯅ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅ, ꯊꯧꯗꯣꯛ ꯑꯗꯨ ꯅꯍꯥꯟ ꯅꯨꯃꯤꯗꯥꯡ ꯄꯨꯡ 10:30ꯔꯣꯝ ꯇꯥꯕꯗ ꯊꯣꯛꯈꯤꯕꯅꯤ꯫ ꯃꯍꯥꯛꯅ ꯍꯥꯏꯈꯤ, ꯊꯧꯗꯣꯛ ꯑꯗꯨꯗ ꯄꯥꯎ ꯐꯪꯕꯒ ꯄꯨꯂꯤꯁ ꯇꯤꯝ ꯑꯃ ꯊꯧꯗꯣꯛ ꯊꯣꯛꯐꯝꯗꯨꯗ ꯆꯪꯁꯤꯟꯕꯗ ꯃꯤꯑꯣꯏ ꯑꯃ ꯅꯣꯡꯃꯩꯅ ꯄꯥꯟꯗꯨꯅ ꯂꯩꯔꯝꯕ ꯊꯦꯡꯅꯕꯗꯒꯤ ꯈꯨꯗꯛꯇ ꯒꯨꯔꯨ ꯇꯦꯒ ꯕꯍꯥꯗꯨꯔ ꯍꯣꯁꯄꯤꯇꯥꯜꯗ ꯄꯨꯈꯠꯈꯤ, ꯑꯗꯨꯕꯨ ꯁꯤꯅ ꯄꯨꯔꯛꯂꯦ ꯍꯥꯏꯅ ꯗꯣꯛꯇꯔꯁꯤꯡꯅ ꯂꯥꯎꯊꯣꯛꯈꯤ ꯍꯥꯏꯅꯁꯨ ꯄꯥꯎ ꯑꯁꯤꯗ ꯃꯈꯥ ꯇꯥꯅ ꯄꯜꯂꯛꯂꯤ꯫